ꯂꯧꯕꯨꯛꯇ ꯏꯙꯧꯒꯤ ꯁꯪꯂꯦꯟꯗ ꯄꯥꯟꯕ ꯍꯩꯅꯧꯅꯤ꯫ ꯆꯥꯎꯒꯗꯕꯗꯤ ꯋꯥꯠꯂꯤ ꯑꯗꯨ ꯄꯥꯟꯕꯗꯤ ꯌꯥꯝ ꯐꯖꯅ ꯄꯥꯜꯂꯦ꯫ ꯑꯗꯨ ꯁꯣꯝꯒꯤꯁꯨ ꯁꯤꯁꯨ ꯍꯩꯅꯧꯅꯤ, ꯁꯤꯗꯤ ꯃꯔꯛꯇ ꯑꯣꯏꯅ ꯄꯥꯜꯂꯦ, ꯃꯅꯥꯅ ꯑꯌꯥꯝꯕ ꯑꯣꯏꯅ ꯇꯧꯔꯦ ꯁꯤꯅ꯫ ꯎꯄꯥꯏ ꯂꯩꯇꯕꯅꯤꯅ ꯑꯩꯈꯣꯏꯗꯤ ꯂꯧꯕꯨꯛꯇ ꯆꯠꯂꯦ꯫ ꯁꯤꯗ ꯍꯧꯔꯤꯕ ꯂꯧꯁꯤ ꯉꯥꯒꯤꯗꯃꯛꯇ ꯃꯆꯥꯒꯤꯗꯃꯛꯇ ꯊꯝꯕ ꯂꯧ ꯍꯨꯜꯂꯒ ꯊꯝꯕꯅꯤ ꯂꯩꯔꯤꯁꯤ꯫ ꯑꯗꯨ ꯂꯦꯡꯉꯤꯁꯤ ꯉꯥꯅ ꯁꯖꯤꯛꯁꯤ ꯑꯩꯈꯣꯏꯒꯤ ꯂꯧꯁꯤ ꯆꯥꯕꯒꯤ꯫ ꯉꯥ ꯌꯥꯝ ꯆꯥꯎꯕꯃꯛꯇꯤ ꯅꯠꯇꯦ, ꯃꯁꯤ ꯀꯦꯖꯤ 3ꯒꯤ ꯃꯊꯛ ꯉꯥꯛꯇꯅꯤ꯫ ꯌꯥꯝꯗ꯭ꯔꯕꯗ ꯉꯥ 1,100,000-1,700,000 ꯃꯨꯛꯇꯒꯤ ꯍꯦꯟꯅ ꯂꯩꯔꯝꯃꯣꯏ꯫ ꯎꯄꯥꯏ ꯂꯩꯇꯦ, ꯑꯩꯈꯣꯏꯗꯤ ꯂꯧꯕꯨꯛ ꯂꯝꯍꯥꯡꯗ ꯂꯧꯎ ꯁꯤꯡꯎꯗ ꯁꯣꯝꯗ ꯑꯣꯏꯅ ꯀꯨꯝꯃꯦ ꯀꯣꯔꯣꯟꯇꯥꯏꯟ ꯃꯇꯝꯁꯤꯗ꯫